ꯅꯤꯁꯥꯗ ꯆꯣꯞꯇꯧ ꯁꯔꯨꯛꯄꯨꯗꯤ ꯅꯨꯡꯁꯤꯕꯗ ꯆꯣꯞꯄꯅ ꯐꯠꯇ꯭ꯔꯣ? ꯀꯅꯥ ꯍꯪꯕꯤꯕꯅꯣ? ꯑꯩ ꯃꯥꯏꯕꯤ ꯀꯕꯣꯛꯂꯩꯅꯤ꯫ ꯂꯥꯛꯂꯤꯕ ꯃꯦꯒꯤ ꯇꯥꯡ 20ꯗꯒꯤ ꯏꯄꯣꯝ ꯃꯤꯗꯤꯌꯥꯗ ꯁꯣꯏꯗꯅꯃꯛꯀꯤ ꯀꯥꯞꯆꯔꯒꯅꯤ꯫ Manipur State Film Awards 2022ꯗ best actor ꯐꯪꯈ꯭ꯔꯕ ꯁꯤꯜꯍꯩꯕꯅ ꯁ꯭ꯇꯥꯔꯤꯡ ꯇꯧꯔꯤꯕ ꯐꯤꯜꯝꯅꯤ ꯆꯥꯡꯌꯦꯡ꯫ ꯆꯥꯡꯌꯦꯡ releasing only on Ipom Media app on 20 May 2022. ꯄꯥꯏꯔꯒ ꯀꯥꯎꯊꯠꯅꯕꯤꯗꯣ, ꯖꯦꯠ ꯂꯤꯅꯒ ꯇꯧꯕꯗꯣ, ꯍꯥ? ꯑꯩꯈꯣꯏ ꯃꯥꯝꯇꯣꯟꯒꯤ ꯖꯦꯠ ꯂꯤꯗꯣ, ꯑꯗꯨꯁꯨ ꯑꯩꯈꯣꯏꯒꯤ ꯃꯩꯇꯩꯒꯤ ꯈꯨꯐꯨꯅꯗ ꯇꯧꯒꯗꯧꯅꯤꯀꯣ꯫ ꯍꯧꯔꯣ ꯌꯥꯔꯦ꯫ ꯀꯔꯤꯝ ꯆꯥꯗ꯭ꯔ ꯖꯥꯠꯂꯣ? ꯌꯥꯝ ꯌꯥꯡꯉꯕꯣ ꯁꯤꯕꯣ? ꯅꯨꯄꯤꯗꯣ ꯏꯄꯥꯗ ꯃꯁꯛ ꯇꯥꯛꯎ꯫ ꯀꯔꯤ ꯂꯝꯗꯩꯅꯣ? ꯀꯅꯥꯏ ꯃꯆꯥ ꯃꯁꯨꯅꯣ? ꯍꯧꯖꯤꯛꯃꯛ ꯆꯠꯇꯅ ꯏꯄꯥꯅ ꯆꯦꯜꯂꯨꯅꯤ꯫ ꯏꯄꯥ ꯆꯦꯜꯂꯨꯒꯦꯅꯦ꯫ ꯉꯝꯃꯣꯏ ꯀꯥꯏꯅ ꯈꯜꯂꯤꯔꯣ ꯅꯪꯅ? ꯀꯩꯅꯣ? ꯃꯤ ꯀꯅꯥꯝ ꯂꯩꯇ꯭ꯔꯣ? ꯑꯩꯈꯣꯏ ꯄꯥꯕꯨꯡ ꯂꯩ ꯍꯥꯏꯕ꯫ ꯑꯦꯞ ꯑꯁꯤꯕꯨ ꯏꯟꯁꯇꯣꯜ ꯇꯧꯕ ꯃꯇꯝꯗ ꯄꯤꯖꯔꯤꯕ ꯔꯦꯐꯔꯦꯜ ꯀꯣꯗ ꯑꯁꯤ ꯁꯤꯖꯤꯟꯅꯕꯤꯗꯨꯅ ꯔꯨꯄꯤꯁ 50 ꯑꯃꯁꯨ ꯁꯣꯏꯗꯅꯃꯛꯀꯤ ꯐꯪꯕꯤꯌꯨ꯫ ꯃꯌꯥꯝꯒꯤꯗꯃꯛꯇ ꯄ꯭ꯂꯥꯟ ꯈꯔ ꯊꯝꯖꯔꯤ, ꯃꯗꯨꯗꯤ ꯕꯦꯁꯤꯛ ꯄ꯭ꯂꯥꯟꯗ 149, ꯑꯣꯐꯔ ꯄ꯭ꯔꯥꯏꯁꯇ 139, ꯚꯦꯂꯤꯗꯤꯇꯤ 1 ꯃꯟꯊ꯫ ꯏꯀꯣꯅꯣꯃꯤ ꯄ꯭ꯂꯥꯟꯗ 669, ꯑꯣꯐꯔ ꯄ꯭ꯔꯥꯏꯁꯇ 559, ꯚꯦꯂꯤꯗꯤꯇꯤ 6 ꯃꯟꯊꯁ꯫ ꯑꯜꯇꯤꯃꯦꯠ ꯄ꯭ꯂꯥꯟꯗ 1299, ꯑꯣꯐꯔ ꯄ꯭ꯔꯥꯏꯁꯇ 1099 for a validity of 1 year. 1 year ꯑꯃꯗꯤ 6 ꯃꯟꯊ ꯁꯕꯁꯀ꯭ꯔꯤꯞꯁꯟ ꯂꯧꯕꯤꯕꯁꯤꯡꯒꯤ ꯃꯔꯛꯇ ꯃꯤ ꯑꯍꯨꯝ ꯈꯟꯒꯠꯆꯒꯅꯤ, ꯑꯗꯨꯒ ꯄ꯭ꯔꯥꯏꯖꯁꯤꯡ ꯑꯁꯤ ꯄꯤꯖꯒꯅꯤ꯫ ꯑꯍꯥꯟꯕ ꯄ꯭ꯔꯥꯏꯖꯇ ꯃꯍꯤꯟꯗ꯭ꯔꯥ XUV 700, ꯑꯅꯤꯁꯨꯕ ꯄ꯭ꯔꯥꯏꯖꯇ ꯂꯩꯖꯔꯦ ꯔꯣꯌꯦꯜ ꯑꯦꯟꯐꯤꯜ ꯕꯨꯂꯦꯠ ꯀ꯭ꯂꯥꯁꯤꯛ 350, ꯑꯍꯨꯝꯁꯨꯕꯗ iPhone 13 Pro Max꯫ Subscriber 15K ꯍꯦꯛ ꯌꯧꯕꯒ ꯒꯤꯐ ꯑꯋꯦ ꯑꯁꯤ ꯇꯧꯖꯒꯅꯤ꯫ ꯀꯣꯟꯇꯦꯁ ꯑꯁꯤꯗ ꯀ꯭ꯋꯥꯂꯤꯐꯥꯏꯗ ꯑꯣꯏꯅꯅꯕꯒꯤꯗꯃꯛꯇ ꯏꯀꯣꯅꯣꯃꯤ ꯄ꯭ꯂꯥꯟ ꯅꯠꯇ꯭ꯔꯒ ꯑꯜꯇꯤꯃꯦꯠ ꯄ꯭ꯂꯥꯟ ꯂꯧꯕꯤꯕꯒ ꯂꯣꯏꯅꯅ ꯌꯨꯇ꯭ꯌꯨꯕ ꯆꯦꯅꯦꯜꯕꯨꯁꯨ ꯁꯕꯁꯀ꯭ꯔꯥꯏꯕ ꯇꯧꯕꯤꯕ ꯑꯣꯏꯒꯗꯕꯅꯤ꯫ ꯑꯩꯁꯦ ꯀꯌꯥꯝ ꯅꯨꯡꯁꯤꯒꯦ? ꯑꯗꯨꯕꯨꯔꯣ? ꯁꯤꯃꯨꯛ ꯅꯨꯡꯁꯤꯌꯦ꯫ ꯑꯣ, ꯑꯗꯨꯈꯛ ꯅꯨꯡꯁꯤꯕꯩꯔꯣ ꯅꯪꯅ ꯑꯩꯕꯨ ꯅꯨꯡꯇꯤꯒꯤ ꯁꯪꯉꯤꯁꯦ? ꯍꯣꯏ꯫ ꯇꯥꯟꯖꯥ ꯑꯁꯤ ꯃꯥꯡꯍꯟꯕ ꯌꯥꯗꯦ꯫ ꯆꯠꯂꯣ꯫ ꯉꯁꯤꯃꯛ ꯗꯥꯎꯟꯂꯣꯗ ꯇꯧꯁꯤꯟꯕꯤꯌꯨ ꯏꯄꯣꯝ media app, available only on Google Play Store and App Store. ꯍꯨꯛꯂꯛꯑꯣ꯫ ꯁꯦ ꯍꯨꯛꯂꯛꯑꯣ꯫ ꯅꯦꯇꯣꯟ ꯐꯨꯍꯜꯂꯒꯦꯀꯣ꯫ ꯍꯨꯛꯂꯛꯑꯣ꯫